ꯊꯥꯡꯖꯤꯡ ꯈꯨꯕꯝꯗ ꯌꯨꯡꯂꯤꯕ ꯀ꯭ꯔꯣꯁ ꯂꯧꯊꯣꯛꯇꯨꯅ ꯂꯥꯛꯂꯤꯕ ꯁꯖꯤꯕꯨꯗ ꯊꯥꯡꯖꯤꯡ ꯈꯨꯔꯨꯝꯕ ꯃꯄꯨꯡ ꯐꯥꯅ ꯑꯩꯈꯣꯏꯒꯤ ꯄꯥꯡꯊꯣꯛꯍꯟꯒꯅꯤ ꯍꯥꯏꯗꯅ ꯒꯕꯔꯅꯔꯅ ꯊꯥꯖꯕ ꯄꯤꯔꯛꯂꯦ ꯍꯥꯏꯗꯅ ꯌꯥꯎꯔꯤ ꯃꯩꯇꯩ ꯐꯨꯔꯨꯞꯀꯤ ꯑꯣꯏꯅꯗꯤ ꯑꯩꯈꯣꯏ ꯃꯩꯇꯩꯒꯤ ꯂꯩꯁꯦꯝꯂꯣꯟꯒ ꯑꯗꯨꯛꯀꯤ ꯃꯇꯤꯛ ꯃꯔꯤ ꯊꯥꯅ ꯌꯥꯗ꯭ꯔꯕ ꯈꯨꯕꯝ ꯑꯃꯈꯛꯅꯤ ꯍꯥꯏꯔꯤꯕ ꯈꯨꯕꯝ ꯑꯁꯤ ꯍꯟꯗꯛꯀꯤ ꯄꯥꯡꯊꯣꯛꯀꯗꯧꯔꯤꯕ ꯁꯖꯤꯕꯨꯒꯤ ꯊꯧꯔꯝ ꯑꯁꯤꯗꯗꯤ ꯃꯄꯨꯡ ꯐꯥꯅ ꯄꯥꯡꯊꯣꯛꯍꯟꯒꯅꯤ ꯍꯥꯏꯕꯒꯤ ꯊꯥꯖꯕ ꯄꯤꯔꯛꯄꯁꯤ ꯌꯥꯝ ꯅꯨꯡꯉꯥꯏꯕ ꯄꯥꯎ ꯑꯃꯈꯛꯅꯤ ꯍꯥꯏꯕ ꯇꯥꯔꯦ ꯑꯗꯨꯕꯨ ꯑꯣꯖꯥ ꯃꯁꯤꯗ ꯂꯥꯛꯆꯅꯤꯡꯕ ꯋꯥꯍꯪꯁꯤ ꯂꯩꯉꯥꯛ ꯁꯦꯝꯅꯕ ꯍꯣꯠꯅꯔꯤ ꯍꯥꯏꯕꯅꯆꯤꯡꯕ ꯋꯥꯐꯝ ꯑꯃꯁꯨ ꯐꯣꯡꯗꯣꯛꯇꯨꯅ ꯂꯩꯔꯤꯕꯅꯤ ꯑꯩꯈꯣꯏꯒꯤ ꯒꯕꯔꯅꯔꯅ ꯐꯣꯡꯗꯣꯛꯂꯤꯕ ꯋꯥꯐꯝꯁꯤ ꯁꯖꯤꯕꯨ ꯅꯣꯡꯃ ꯄꯥꯟꯕ ꯑꯁꯤ ꯐꯥꯎꯕ ꯄꯤꯌꯥꯔꯁꯤ ꯂꯩꯒꯅꯤ ꯍꯥꯏꯕꯒꯤ ꯏꯪꯒꯤꯠ ꯑꯃ ꯑꯣꯏꯅ ꯂꯧꯕ ꯌꯥꯕ꯭ꯔꯥ ꯅꯠꯇ꯭ꯔꯒ ꯃꯁꯤ ꯁꯥꯟꯇꯤ ꯄꯨꯕ ꯃꯦꯁꯦꯖ ꯑꯃ ꯑꯣꯏꯅ ꯂꯧꯕ ꯌꯥꯕ꯭ꯔꯥ ꯑꯣꯖꯥ ꯀꯃꯥꯏꯅ ꯌꯦꯡꯕꯤ ꯃꯁꯤ ꯃꯇꯥꯡꯁꯦ ꯇꯁꯦꯡꯅ ꯉꯁꯤꯒꯤ ꯑꯩꯈꯣꯏꯒꯤ ꯊꯥꯡꯖꯤꯡ ꯆꯤꯡꯁꯥꯡ ꯑꯃꯗꯤ ꯀꯧꯕ꯭ꯔꯨ ꯆꯤꯡꯁꯥꯡꯁꯦ ꯑꯩꯈꯣꯏ ꯃꯩꯇꯩꯒꯤ ꯑꯣꯏꯕ ꯏꯄꯥ ꯏꯄꯨꯒꯤ ꯍꯥꯛꯇꯛꯇꯒꯤ ꯌꯥꯝꯅ ꯃꯔꯨꯑꯣꯏꯕ ꯂꯥꯏꯐꯝꯁꯤꯡꯅꯤ ꯂꯥꯏꯐꯝꯁꯤꯡ ꯑꯁꯤꯗ ꯑꯩꯈꯣꯏꯅ ꯆꯠꯂꯒ ꯃꯐꯝꯗꯨꯗ ꯂꯥꯏ ꯈꯨꯔꯝꯕ ꯏꯄꯥ ꯏꯄꯨꯁꯤꯡ ꯑꯗꯨꯒꯤ ꯁꯦꯕꯥ ꯇꯧꯕ ꯍꯥꯏꯁꯦ ꯑꯩꯈꯣꯏꯒꯤ ꯊꯧꯔꯝꯅꯤ ꯍꯥꯏꯔꯤꯕ ꯊꯧꯔꯝꯁꯤꯗꯩꯁꯤꯗ ꯑꯗꯨꯒꯨꯝꯂꯕ ꯐꯠꯈꯤꯗꯕ ꯆꯤꯟ ꯀꯨꯀꯤ ꯅꯥꯔꯀꯣ ꯇꯦꯔꯣꯔꯤꯁꯁꯤꯡꯅ ꯊꯤꯡꯖꯤꯟ ꯈꯣꯠꯆꯤꯟꯕ ꯇꯧꯕꯁꯦ ꯃꯁꯤ ꯇꯧꯍꯜꯂꯣꯏ ꯍꯥꯏꯕꯅꯤ ꯃꯗꯨ ꯌꯥꯝꯅ ꯐꯕ ꯈꯣꯡꯊꯥꯡꯅꯤ ꯇꯧꯒꯗꯕ ꯊꯕꯛ ꯑꯣꯏꯅ ꯑꯣꯟꯊꯣꯛꯄꯤꯌꯨ ꯍꯥꯏꯕꯅꯤ ꯋꯥꯗ ꯉꯥꯡꯕ ꯊꯕꯛꯇꯤ ꯑꯣꯟꯊꯣꯛꯇ꯭ꯔꯒꯗꯤ ꯀꯥꯟꯅꯗꯦ ꯏꯔꯝꯗꯝ ꯁꯤꯗꯩꯁꯤꯗ ꯑꯗꯨꯒꯨꯝꯂꯕ ꯍꯣꯝ ꯃꯤꯅꯤꯁꯇꯔ ꯑꯦꯅꯤ ꯃꯅꯤꯄꯨꯔ ꯏꯟꯗꯤꯌꯥꯒꯤ ꯑꯣꯏꯕ ꯃꯔꯨꯑꯣꯏꯕ ꯀꯦꯕꯤꯅꯦꯠ ꯃꯤꯅꯤꯁꯇꯔ ꯃꯌꯥꯝ ꯑꯃ ꯂꯥꯛꯑꯒ ꯁꯥꯟꯇꯤ ꯄꯣꯔꯛꯑꯒꯅꯤ ꯍꯥꯏꯔꯦ ꯉꯁꯤ IDPꯁꯤꯡ ꯑꯁꯦ ꯃꯌꯨꯝꯗ ꯍꯟꯖꯤꯜꯍꯜꯂꯅꯤ ꯍꯥꯏꯔꯦ IDPꯁꯤꯡ ꯑꯗꯨꯒꯤ ꯃꯌꯨꯝ ꯁꯥꯅꯕ ꯄꯩꯁꯥꯗꯤ ꯄꯤꯗ꯭ꯔꯤꯕ ꯄꯤꯔꯤꯕ ꯄꯩꯁꯥꯗꯣ ꯃꯔꯝ ꯆꯥꯗꯅ ꯍꯥꯏꯗꯤ ꯍꯥꯟꯅ ꯂꯥꯛ ꯑꯁꯨꯛ ꯄꯤꯒꯅꯤ ꯍꯥꯏꯕꯗꯨ ꯃꯗꯨ ꯑꯃꯨꯛ ꯃꯤꯅꯤꯃꯥꯏꯁ ꯇꯧꯕꯒꯨꯝꯕ ꯍꯥꯏꯕꯗꯤ ꯑꯩꯈꯣꯏꯒꯤ ꯊꯕꯛ ꯑꯃ ꯇꯧꯕ ꯃꯇꯝꯗ ꯑꯩꯈꯣꯏ ꯉꯁꯤ ꯂꯨꯄꯥ 100 ꯆꯪꯅꯕ ꯇꯧꯒꯗꯕ ꯊꯕꯛꯇꯣ ꯂꯨꯄꯥ 50 ꯄꯤꯔꯒꯗꯤ ꯂꯨꯄꯥ 100ꯗꯨꯒꯤ ꯊꯕꯛꯇꯣ ꯇꯧꯕ ꯉꯝꯃꯣꯏ ꯍꯥꯏꯕꯗꯤ ꯑꯗꯨꯝ ꯇꯧꯔꯔꯣꯏ 50ꯗꯣ ꯆꯥꯊꯣꯛꯑ ꯂꯣꯏꯈ꯭ꯔꯒꯅꯤ ꯍꯥꯏꯕ ꯌꯨꯝꯁꯨ ꯁꯥꯎꯔꯔꯣꯏ IDPꯁꯤꯡꯁꯨ ꯎꯆꯦꯛꯇꯧꯅ ꯂꯩꯕ ꯌꯥꯗꯕꯅꯤꯅ ꯑꯗꯣ ꯀꯃꯥꯏꯅ ꯇꯧꯒꯗꯒꯦ ꯚꯔꯥꯗ ꯂꯩꯗꯣꯔꯤꯕ꯭ꯔꯥ ꯑꯗꯨꯅ ꯑꯩꯈꯣꯏꯅ ꯊꯝꯖꯅꯤꯡꯉꯤ ꯋꯥꯐꯝꯗꯤ ꯂꯨꯄꯥ 100 ꯄꯤꯒꯅꯤ ꯍꯥꯏꯔꯒꯗꯤ 100ꯗꯣ ꯄꯤꯕꯤꯔꯣ 100ꯗꯨꯅ ꯃꯐꯝ ꯃꯌꯨꯝ ꯃꯀꯩ ꯁꯥꯟꯅꯅꯕ ꯀꯣꯟꯅꯅꯕ ꯍꯥꯟꯅ ꯂꯨꯄꯥ ꯂꯥꯛ 5 ꯄꯤꯒꯅꯤ ꯍꯥꯏꯔꯝꯕꯅꯤ ꯍꯧꯖꯤꯛꯅ ꯂꯥꯛ 3 ꯄꯤꯒꯅꯤ ꯍꯥꯏꯔꯦ ꯂꯥꯛ 3ꯅ ꯌꯨꯝ ꯀꯩ ꯀꯃꯥꯏꯅ ꯁꯥꯒꯅꯤ IDPꯁꯤꯡ ꯍꯟꯖꯤꯜꯍꯟꯒꯅꯤ ꯏꯪ ꯇꯞꯄ ꯃꯥꯟꯅꯕ ꯈꯨꯟꯅꯥꯏ ꯄꯨꯔꯛꯍꯜꯂꯅꯤ ꯍꯥꯏꯅ ꯃꯈꯣꯏꯅ ꯁꯤ ꯂꯥꯎꯔꯤꯕꯁꯤ ꯊꯕꯛ ꯑꯣꯏꯅ ꯑꯣꯟꯊꯣꯛꯄꯤꯌꯨ ꯍꯥꯏꯕꯅꯤ ꯑꯗꯨꯅ ꯑꯩꯈꯣꯏ ꯉꯁꯤꯒꯤ ꯀꯧꯕ꯭ꯔꯨ ꯆꯤꯡꯁꯥꯡ ꯑꯃꯗꯤ ꯊꯥꯡꯖꯤꯡ ꯆꯤꯡꯁꯥꯡꯁꯦ ꯏꯄꯥ ꯏꯄꯨꯒꯤ ꯑꯩꯈꯣꯏꯒꯤ ꯉꯁꯤ ꯃꯩꯇꯩ ꯍꯥꯏꯔꯤꯕ ꯐꯨꯔꯨꯞ ꯑꯁꯤꯒꯤ ꯂꯥꯏꯐꯝꯅꯤ ꯃꯔꯨꯑꯣꯏꯕ ꯂꯥꯏꯐꯝꯁꯤꯡ ꯑꯁꯤꯗ ꯆꯠꯂꯒ ꯑꯩꯈꯣꯏ ꯂꯥꯏ ꯈꯨꯔꯨꯝꯗꯅ ꯏꯄꯥ ꯏꯄꯨꯗ ꯄꯨꯟꯖꯥꯎꯕ ꯂꯩꯆꯥꯎꯅꯅꯕ ꯏꯔꯝꯗꯝ ꯑꯁꯤꯕꯨ ꯏꯪ ꯇꯞꯄ ꯄꯣꯔꯛꯅꯅꯕ ꯂꯥꯏ ꯅꯤꯖꯒꯗꯕ ꯈꯣꯏꯔꯝꯒꯗꯕ ꯃꯐꯝ ꯑꯁꯤꯕꯨ ꯆꯪꯕ ꯌꯥꯗꯦ ꯍꯥꯏꯔꯤꯕꯁꯦ ꯃꯁꯤ ꯇꯁꯦꯡꯅ ꯑꯥꯏꯟꯒꯤ ꯑꯣꯏꯕ ꯃꯈꯣꯏ ꯃꯗꯨ ꯆꯩꯔꯥꯛ ꯄꯤꯕ ꯃꯊꯧ ꯇꯥꯏ ꯑꯗꯨꯒ ꯃꯗꯨꯗ ꯏꯟꯗꯤꯌꯥ ꯒꯣꯔꯃꯦꯟꯅ ꯍꯥꯏꯗꯤ ꯃꯗꯨ ꯆꯞ ꯆꯥꯕ ꯑꯦꯛꯁꯟ ꯂꯧꯈꯠꯂꯒ ꯑꯩꯈꯣꯏꯒꯤ ꯉꯁꯤꯒꯤ ꯂꯥꯏꯐꯝꯂꯦꯟ ꯑꯁꯤꯕꯨꯁꯨ ꯑꯩꯈꯣꯏ ꯇꯁꯦꯡꯅ ꯈꯨꯔꯨꯝꯍꯟꯕ ꯂꯥꯏꯐꯝꯂꯦꯟ ꯑꯁꯤꯗ ꯆꯪꯕꯗ ꯑꯩꯈꯣꯏ ꯗꯤꯁꯇꯔꯕ ꯇꯧꯗꯕꯁꯦ ꯇꯉꯥꯏ ꯐꯗꯦ ꯍꯥꯏꯕ ꯋꯥꯐꯝ ꯑꯗꯨꯅꯤ ꯑꯗꯨꯅ ꯒꯚꯔꯟꯃꯦꯟꯠꯅ ꯉꯁꯤ ꯒꯚꯔꯅꯔꯅ ꯂꯥꯎꯊꯣꯛꯏꯕ ꯋꯥꯐꯝꯗꯣ ꯌꯥꯝꯅ ꯑꯆꯨꯝꯕ ꯈꯣꯡꯊꯥꯡꯅꯤ ꯇꯧꯒꯗꯕ ꯊꯕꯛ ꯑꯣꯏꯅ ꯑꯣꯟꯊꯣꯛꯄꯤꯌꯨ ꯍꯥꯏꯅ ꯑꯩ ꯊꯝꯖꯒꯦ